ꯑꯩꯅ ꯈꯪꯕ ꯄꯨꯛꯅꯤꯡꯒꯤ ꯋꯥ, ꯊꯃꯣꯏ ꯂꯧꯅꯨꯡ ꯂꯥꯏꯖ, ꯊꯃꯣꯏ ꯃꯍꯤ ꯄꯥꯊꯣꯔꯛꯄ꯫ ꯅꯪꯒꯤ ꯑꯋꯥ ꯃꯩꯁꯥ ꯈꯪꯉꯤ ꯂꯩꯕꯥꯛꯂꯩ, ꯄꯥꯈꯛ ꯑꯣꯏ ꯈꯪꯉꯤꯕꯅꯤ ꯆꯟꯕꯤ꯫ ꯀꯅꯥꯕꯨ ꯌꯦꯡꯅ ꯁꯩꯊꯥꯔꯤꯕꯅꯣ ꯅꯪꯅ? ꯏꯌꯥꯏꯒꯤ ꯊꯝꯕꯥꯜ, ꯎꯊꯛꯀꯤ ꯊꯝꯕꯥꯜ꯫ ꯊꯝꯕꯥꯜ ꯑꯅꯤꯁꯦ ꯑꯃꯠꯇ ꯃꯥꯟꯅꯗꯦ꯫ ꯑꯔꯦꯞꯄ ꯅꯥꯏꯕ ꯊꯃꯣꯏ ꯄꯨꯛꯅꯤꯡꯕꯨ ꯂꯦꯞꯄ ꯃꯁꯛꯅꯤ꯫ ꯂꯦꯡꯗꯅ ꯂꯩꯔꯒꯦ, ꯊꯃꯣꯏꯒꯤ ꯋꯥꯔꯤꯁꯨ ꯂꯤꯔꯒꯦ꯫ ꯅꯨꯡꯁꯤꯕ, ꯄꯣꯊꯥꯔꯔꯣ ꯏꯊꯥꯅꯨꯡꯗ꯫ ꯃꯤꯅꯣꯛꯇꯨ ꯎꯔꯒ ꯑꯩꯅ ꯅꯪꯒꯤ ꯃꯤꯄꯥꯏꯕ ꯄꯨꯛꯅꯤꯡ ꯊꯦꯝꯂꯒꯦ꯫ ꯐꯪꯂꯤ ꯃꯐꯝꯈꯩꯗ ꯑꯆꯤꯛꯄ ꯃꯐꯝ, ꯑꯩꯒꯤ ꯊꯃꯣꯏꯕꯨ ꯏꯪꯍꯟꯕ ꯉꯝꯕ ꯃꯐꯝ꯫ ꯅꯨꯡꯁꯤꯅ ꯅꯪꯕꯨ ꯂꯣꯠꯂꯤꯕ ꯑꯩꯒꯤ ꯋꯥꯈꯜ ꯁꯪꯒꯥꯏꯁꯤ ꯅꯠꯇꯅ꯫ ꯂꯦꯞꯄꯨ ꯆꯟꯕꯤ꯫ ꯀꯔꯤ ꯍꯥꯏꯅ ꯁꯩꯊꯥꯕ ꯀꯧꯒꯦ ꯑꯗꯨꯕꯨ ꯆꯟꯕꯤ? ꯈꯪꯗꯦ ꯑꯩꯁꯨ꯫ ꯊꯃꯣꯏꯗ ꯐꯥꯎꯔꯛꯄ ꯏꯍꯨꯜꯅ ꯂꯩꯆꯤꯡ ꯑꯣꯏꯗꯨꯅ ꯅꯪꯕꯨ ꯈꯝꯍꯟꯕꯅ ꯆꯤꯝꯕꯥꯜꯗꯒꯤ ꯊꯣꯛꯂꯛꯄ ꯋꯥꯍꯩ ꯈꯔꯅ ꯅꯪꯕꯨ ꯁꯨꯝꯒꯦ ꯈꯟꯅ ꯁꯩꯊꯥꯔꯤꯅꯦ꯫ ꯄꯟꯈꯩ ꯅꯥꯏꯗꯕ, ꯂꯣꯏ ꯅꯥꯏꯗꯕ, ꯄꯜꯂꯣꯟ ꯅꯥꯏꯗꯕ ꯅꯨꯡꯁꯤꯕꯁꯦ ꯅꯪꯅ ꯑꯩꯒꯤ ꯑꯣꯏꯗꯨꯅ ꯂꯦꯡꯗꯅ ꯂꯩꯌꯨꯀꯣ ꯆꯟꯕꯤ꯫ ꯎꯅꯥꯔꯛꯇ ꯂꯣꯠꯇꯨꯅ